Manipuri Wari. Click the subscribe button and press bell icon to know latest new videos. ꯃꯌꯥꯝꯗ ꯀꯔꯤꯒꯨꯝꯕ ꯑꯃ ꯁꯦꯡꯗꯣꯛꯆꯔꯤ ꯃꯗꯨꯗꯤ ꯋꯥꯔꯤ ꯑꯁꯤ ꯑꯞꯂꯣꯗ ꯇꯧꯔꯕ ꯃꯇꯨꯡꯗ ꯀꯣꯄꯤꯔꯥꯏꯠ ꯀ꯭ꯂꯦꯝ ꯂꯥꯛꯄ ꯃ꯭ꯌꯨꯖꯤꯛ ꯃꯇꯦꯛ ꯑꯃ ꯌꯥꯎꯕꯗꯒꯤ ꯑꯃꯨꯛ ꯅꯧꯅ ꯂꯧꯊꯣꯛꯆꯔꯒ ꯑꯞꯂꯣꯗ ꯇꯧꯖꯔꯤ. ꯃꯌꯥꯝꯗ ꯈꯨꯗꯣꯡꯆꯥꯗꯕ ꯊꯣꯛꯍꯟꯕꯒꯤꯗꯃꯛꯇ ꯉꯥꯛꯄꯤꯅꯕ ꯃꯌꯥꯝꯗ ꯍꯥꯏꯖꯔꯤ. ꯉꯥꯛꯇ ꯇꯝꯕ ꯃꯐꯝꯗ ꯇꯝꯃꯤ. TG ꯍꯥꯌꯔ ꯁꯦꯀꯦꯟꯗꯔꯤꯗ. ꯄꯨꯟꯁꯤꯒꯤ ꯑꯉꯟꯕ ꯑꯌꯨꯛꯅꯤ. ꯊꯃꯣꯏꯅ ꯅꯨꯡꯁꯤꯕ ꯍꯥꯏꯕꯗꯨ ꯂꯥꯛꯄ ꯃꯇꯝ ꯌꯧꯔꯛꯈꯤ. ꯄ꯭ꯔꯀꯥꯁꯀꯤꯁꯨ. ꯌꯦꯅꯤꯡ ꯊꯥꯅ ꯂꯥꯛꯄꯗ ꯀꯔꯝꯕ ꯎꯄꯥꯜꯅ ꯌꯦꯅꯤꯡ ꯍꯨꯟꯗꯕ ꯌꯥꯎꯕꯒꯦ? ꯄ꯭ꯔꯀꯥꯁꯀꯤ ꯊꯃꯣꯏꯁꯨ ꯌꯦꯅꯤꯡꯊꯥ ꯍꯥꯏꯕꯗꯨ ꯌꯧꯔꯛꯈꯤ ꯈꯪꯍꯧꯗꯅ. ꯃꯥꯒꯤ ꯃꯔꯨꯞꯅ ꯅꯣꯡꯃ ꯐꯣꯟꯗ ꯀꯅꯥꯒꯨꯝꯕꯤ ꯑꯃꯒꯤ ꯅꯝꯕꯔ ꯄꯤꯔꯛꯈꯤ ꯈꯪꯅꯧ ꯍꯥꯏꯗꯅ. ꯑꯗꯨꯕꯨ ꯀꯟꯗꯤꯁꯟ ꯑꯃꯗ ꯄꯤꯔꯛꯈꯤꯕꯅꯤ. ꯀꯅꯥꯁꯨ ꯈꯪꯍꯜꯂꯛꯀꯅꯨ. ꯅꯪꯅ ꯊꯣꯛꯄ ꯇꯧꯔꯒ ꯍꯪꯉꯨ. ꯃꯥꯅ ꯄꯤꯕꯅꯤ ꯍꯥꯏꯕ ꯌꯥꯔꯣꯏ ꯍꯥꯏꯔꯝꯃꯤ. ꯄ꯭ꯔꯀꯥꯁꯁꯨ ꯌꯥꯔꯝꯃꯤ. ꯍꯣꯏ ꯃꯔꯨꯞ, ꯑꯩ ꯀꯅꯥꯗꯁꯨ ꯍꯥꯏꯔꯣꯏ. ꯑꯩꯅ ꯊꯣꯛꯄ ꯇꯧꯔꯒꯦ ꯃꯔꯨꯞ. Thanks for watching. Please subscribe the channel and please support me.